Welcome back to my another video. ꯃꯌꯥꯝ ꯅꯨꯡꯉꯥꯏꯔꯤꯕꯣ? ꯅꯨꯡꯉꯥꯏꯔꯝꯒꯅꯤꯁꯨ ꯈꯜꯂꯤ, ꯅꯨꯡꯉꯥꯏꯅꯁꯨ ꯂꯩꯕꯤꯌꯨ꯫ ꯑꯗꯣ ꯃꯌꯥꯝ, ꯑꯩ ꯀꯨꯏꯔ ꯃꯇꯨꯡꯗ ꯚꯤꯗꯤꯑꯣ ꯑꯃꯨꯛꯀ ꯄꯨꯖꯔꯦ꯫ ꯀꯨꯏꯔꯦ ꯍꯥꯏꯗꯤ ꯈꯥ ꯀꯨꯏꯔꯒ, ꯀꯨꯏꯔꯦ ꯚꯤꯗꯤꯑꯣ ꯁꯦꯝꯗꯕ ꯑꯩ꯫ ꯈꯣꯟꯁꯨ ꯇꯥꯔꯦ, ꯂꯣꯛ ꯊꯨꯡꯉꯤ꯫ ꯑꯩ ꯀꯨꯏꯔꯦ ꯚꯤꯗꯤꯑꯣꯁꯨ ꯁꯦꯝꯗꯕ, ꯃꯔꯝꯗꯤ ꯚꯤꯗꯤꯑꯣ ꯁꯦꯝꯕꯁꯦ ꯌꯥꯝꯅ ꯃꯇꯝ ꯆꯪꯉꯦ, ꯏꯗꯤꯠ ꯇꯧꯕ, ꯑꯃ ꯑꯃ ꯇꯧꯕꯁꯦ ꯌꯥꯝ ꯆꯪꯉꯦ꯫ ꯑꯗꯣ ꯑꯩ ꯃꯇꯝꯗꯣ ꯄꯨꯊꯣꯛꯄ ꯉꯝꯗꯕ, ꯑꯩꯒꯤ ꯑꯦꯛꯖꯥꯝ ꯑꯃ ꯑꯃ ꯑꯩ ꯄꯨꯊꯣꯛꯄ ꯉꯝꯗꯕꯅꯣ ꯁꯨꯝ ꯇꯧꯗ꯭ꯔꯦ꯫ ꯑꯗꯣ ꯃꯌꯥꯝ, ꯑꯩ ꯚꯤꯗꯤꯑꯣꯁꯦ ꯇꯣꯏꯅꯗꯤ ꯊꯥꯡꯒꯠꯄ ꯉꯝꯖꯗ꯭ꯔꯦ꯫ ꯑꯗꯣ ꯑꯩ ꯁꯨꯝ ꯃꯇꯝ ꯐꯪꯕꯗ ꯁꯨꯝ ꯈꯔ ꯈꯔ ꯊꯥꯡꯒꯠꯅꯕ ꯑꯩ ꯍꯣꯠꯅꯖꯔꯤ꯫ ꯑꯗꯣ ꯉꯁꯤꯁꯦ ꯑꯩꯈꯣꯏꯒꯤ ꯆꯤꯆꯦ ꯍꯣꯏ ꯅꯤꯉꯣꯜ ꯆꯥꯛꯀꯧꯕ ꯀꯧꯔꯤ, ꯑꯗꯣ ꯃꯣꯏꯁꯨ ꯂꯥꯛꯏ꯫ ꯑꯗꯣ ꯂꯥꯛꯄꯗꯨꯒ ꯑꯩꯅ ꯃꯇꯦꯛꯈꯛ ꯁꯨꯝ ꯇꯧꯔꯒ ꯊꯥꯡꯒꯠꯀꯦ ꯍꯥꯏꯅ ꯁꯨꯝ ꯚꯤꯗꯤꯑꯣꯁꯦ ꯉꯁꯤꯗꯤ ꯅꯝꯖꯔꯦ꯫ ꯑꯗꯣ ꯚꯤꯗꯤꯑꯣꯁꯦ ꯑꯩ ꯆꯥꯛ ꯆꯥꯕꯒꯤ ꯑꯣꯏꯅ ꯁꯨꯝ ꯃꯌꯥꯝꯗ ꯎꯠꯆꯔꯛꯑꯅꯤ ꯑꯅꯝꯕꯗꯤ꯫ ꯑꯗꯣ ꯀꯩꯀꯩ ꯃꯊꯦꯜ ꯇꯧꯔꯤ ꯑꯗꯣ ꯃꯌꯥꯝꯗꯣ ꯎꯠꯆꯔꯛꯀꯦ꯫ ꯑꯗꯣ ꯉꯁꯤꯗꯤ ꯀꯃꯥꯏꯅ ꯇꯧꯕ ꯚꯤꯗꯤꯑꯣꯗꯣ ꯑꯗꯣ ꯃꯌꯥꯝꯗꯤ ꯅꯤꯉꯣꯜ ꯆꯥꯛꯀꯧꯕ ꯀꯧꯗ꯭ꯔꯕꯣ ꯆꯤꯆꯦ ꯍꯣꯏ ꯀꯩꯀꯩ ꯑꯗꯨꯗꯣ ꯃꯌꯥꯝ ꯀꯃꯦꯟꯇ ꯍꯥꯏꯕꯤꯔꯝꯃꯣ꯫ ꯊꯛꯀꯔꯦ, ꯊꯛꯀꯔꯦ꯫ ꯇꯧꯕꯥ ꯀꯁꯝ ꯁꯦ, ꯇꯧꯕꯥ ꯀꯁꯝ ꯁꯦ, ꯃꯇꯋꯥꯔꯦ꯫ ꯍꯥꯏꯔꯣ꯫ Hi! Hi, Hi, guys! Welcome back to, hi, guys! Hi, guys! Welcome back to my Welcome back to my ꯗꯣꯟꯆꯥ ꯈꯨꯁꯤ ꯆꯦꯅꯦꯜ꯫ ꯗꯣꯟꯆꯥ ꯈꯨꯁꯤ ꯆꯦꯅꯦꯜ꯫ ꯌꯨꯇꯨꯕꯇ ꯀꯩ ꯍꯥꯏꯅꯤ? ꯂꯥꯏꯛ, ꯁꯕꯁꯀ꯭ꯔꯥꯏꯕ, ꯀꯣꯃꯦꯟ ꯍꯥꯏꯅꯗ꯭ꯔꯣ? ꯂꯥꯏꯛ, ꯁꯕꯁꯀ꯭ꯔꯥꯏꯕ, ꯀꯣꯃꯦꯟ꯫ ꯁꯣꯏꯗꯅ ꯇꯧꯕꯤꯔꯝꯃꯣ ꯗꯣꯟꯆꯥ ꯈꯨꯁꯤꯒꯤ꯫ ꯁꯣꯏꯗꯅ ꯇꯧꯕꯤꯔꯝꯃꯣ ꯗꯣꯟꯆꯥ ꯈꯨꯁꯤꯒꯤ꯫ ꯗꯣꯟꯆꯥ ꯈꯨꯁꯤ ꯚꯤꯗꯤꯑꯣ ꯊꯥꯡꯒꯠꯂꯛꯇꯕꯩꯗꯃꯛꯇ ꯚꯤꯗꯤꯑꯣ ꯂꯥꯏꯛ ꯇꯧꯕꯤꯗꯕ ꯇꯧꯕꯤꯅꯨ ꯍꯥꯏꯔꯣ꯫ ꯗꯣꯟꯆꯥ ꯈꯨꯁꯤ ꯚꯤꯗꯤꯑꯣ ꯊꯥꯡꯒꯠꯇꯕꯩꯗꯃꯛꯇ ꯗꯣꯟꯆꯥ ꯈꯨꯁꯤꯒꯤ ꯂꯥꯏꯛ, ꯁꯕꯁꯀ꯭ꯔꯥꯏꯕ ꯇꯧꯕꯤꯒꯅꯨ꯫ ꯇꯧꯕꯤꯗꯕ ꯇꯧꯕꯤꯒꯅꯨ ꯍꯥꯏꯌꯣ꯫ Hello, guys! ꯀꯥꯎꯔꯦ, ꯚꯤꯗꯤꯑꯣꯁꯦ ꯁꯦꯝꯗꯕ ꯀꯨꯏꯔꯕꯅꯤꯅ ꯀꯩ ꯍꯥꯏꯗꯣꯏꯅꯣ ꯀꯩꯁꯨꯝ ꯈꯪꯗ꯭ꯔꯦ꯫ ꯑꯗꯣ ꯑꯗꯨꯝ ꯀ꯭ꯂꯤꯞꯁꯦ ꯐꯥꯖꯤꯜꯂꯒꯦ, ꯑꯩ ꯍꯧꯖꯤꯛ ꯃꯌꯥꯝꯗ ꯎꯠꯆꯔꯒꯦꯀꯣ꯫ ꯄꯅꯤꯔ ꯊꯣꯡꯉꯦ ꯍꯧꯖꯤꯛ ꯑꯩꯈꯣꯏ ꯕꯕꯥꯅ꯫ ꯒꯣꯋꯥ ꯆꯠꯄꯗ ꯁꯤꯗ ꯇꯧꯕꯗꯣ꯫ ꯄꯅꯤꯔ ꯍꯥꯞꯈ꯭ꯔꯕꯣ? ꯏꯕꯥꯏ ꯋꯥꯅꯤ ꯄꯩꯁꯥ ꯂꯩ ꯆꯠꯂꯦ꯫ ꯐꯣꯇꯣ ꯀꯥꯞꯇꯔꯣ? ꯄꯅꯤꯔ ꯂꯣꯏꯖꯔꯦ, ꯒꯥꯏꯁ꯫ ꯍꯧꯖꯤꯛꯁꯦ ꯍꯋꯥꯏ ꯄꯨꯊꯣꯔꯛꯑꯦ꯫ ꯉꯥ ꯊꯣꯡꯕ ꯍꯧꯖꯔꯦ꯫ ꯆꯥꯛ ꯂꯣꯏꯔꯦ꯫ ꯏꯃꯥꯅ ꯁꯤꯡꯖꯨ ꯁꯣꯏꯖꯗꯣꯔꯤ ꯍꯧꯖꯤꯛ꯫ ꯗꯣꯁꯥ꯫ I love you. ꯁꯤꯅ ꯀꯅꯥꯅꯣ? ꯁꯤꯅ ꯀꯅꯥ? ꯇꯥꯖꯤꯝꯗꯣ! ꯅꯨꯔꯨꯜꯗꯣ! I love you. ꯄꯥꯏꯒ ꯌꯦꯠꯈꯔꯦ꯫ ꯍꯥꯏꯔꯣ, ꯍꯥꯏꯔꯣ, ꯍꯥꯏꯔꯣ꯫ ꯍꯥꯏꯔꯣ꯫ आह, क्या सीन है। ꯂꯥꯏꯔꯥ ꯃꯊꯟꯗꯣ꯫ ꯐꯛꯇꯣ ꯊꯥꯎ, ꯐꯛꯇꯣ, ꯐꯛꯇꯣ꯫ ꯏꯁꯤꯡ ꯈꯤꯛꯑꯣꯔꯦ, ꯁꯤ ꯃꯄꯥ ꯍꯦꯛ ꯇꯧꯁꯤꯅ ꯐꯗꯣꯏꯅꯤ꯫ ꯑꯣ, ꯐꯛꯇꯣ ꯊꯥꯎꯗꯨꯒ꯫ ꯑꯗꯩꯗꯤ ꯃꯌꯥꯝ ꯆꯥꯃꯤꯟꯅꯔꯦꯗꯅ꯫ ꯅꯪ ꯀꯩ ꯍꯥꯏꯅꯤꯡꯉꯤꯕ? ꯀꯩꯁꯨ ꯍꯥꯏꯅꯤꯡꯗꯦ ꯍꯥꯏꯔꯣ꯫ ꯑꯩꯈꯣꯏ ꯉꯁꯤ ꯅꯤꯉꯣꯜ ꯆꯥꯛꯀꯧꯅꯦ ꯍꯥꯏꯌꯨ꯫ ꯌꯥꯔꯦ, ꯍꯧꯒꯦ, ꯍꯧꯒꯦ꯫ ꯍꯥꯏꯗ꯭ꯔꯕꯣ? ꯀꯩꯗꯧꯔꯒꯦ ꯅꯪ? ꯍꯥꯏꯔꯣ, ꯍꯥꯏꯔꯣ, ꯍꯥꯏꯔꯣ꯫ ꯍꯥꯏꯗꯣꯛꯑꯣ꯫ ꯆꯦꯇꯣꯟꯅꯅꯦ, ꯀꯩꯅꯣ ꯁꯥꯍꯟꯕꯗꯣ ꯈꯪꯉꯨ, ꯅꯣꯛꯄꯪꯗꯧ꯫ ꯍꯥꯏꯔꯣ꯫ ꯍꯥꯏꯔꯣ꯫ ꯍꯥꯏꯔꯣ, ꯍꯥꯏꯔꯣ꯫ ꯈꯪꯗꯦ꯫ ꯀꯩ ꯂꯩ ꯍꯥꯏꯔꯣ ꯉꯁꯤ? ꯅꯤꯉꯣꯜ ꯆꯥꯛꯀꯧꯕ꯫ ꯍꯥ? ꯅꯤꯉꯣꯜ ꯆꯥꯛꯀꯧꯕ꯫ ꯀꯅꯥ ꯇꯥꯗꯦ? ꯅꯤꯉꯣꯜ ꯆꯥꯛꯀꯧꯕ꯫ ꯉꯁꯤ ꯅꯤꯉꯣꯜ ꯆꯥꯛꯀꯧꯅꯤ꯫ ꯏꯃꯥ ꯍꯥꯏꯕꯗ ꯍꯥꯏ ꯌꯥꯗ꯭ꯔꯣ? ꯅꯪ ꯍꯥꯏꯔꯣ, ꯅꯤꯉꯣꯜ ꯆꯥꯛꯀꯧꯕꯅꯤ ꯍꯥꯏꯌꯨ꯫ ꯅꯤꯉꯣꯜ ꯆꯥꯛꯀꯧꯕꯅꯤ꯫ ꯆꯦ ꯃꯌꯥꯝ ꯅꯤꯉꯣꯜ ꯆꯥꯛꯀꯧꯕ ꯀꯧꯔꯦ ꯍꯥꯏꯌꯨꯅꯦ꯫ ꯅꯤꯉꯣꯜ ꯆꯥꯛꯀꯧꯕ ꯍꯥꯏꯌꯨ꯫ ꯉꯁꯤ ꯅꯤꯉꯣꯜ ꯆꯥꯛꯀꯧꯅꯤ ꯍꯥꯏꯌꯨ꯫ ꯇꯣ ꯒꯥꯏꯁ, ꯁꯤꯗ ꯂꯩꯔꯦ ꯑꯩꯈꯣꯏꯒꯤ ꯃꯊꯦꯜ ꯉꯁꯤꯒꯤ ꯃꯨꯛꯕꯥꯡ ꯍꯥꯏꯇꯥꯔꯦ ꯚꯤꯗꯤꯑꯣꯁꯦ꯫ ꯁꯤꯗ ꯑꯩ ꯂꯩꯔꯦ꯫ ꯁꯤꯒꯤ ꯃꯥꯒꯤ ꯁꯤꯅ ꯁꯤꯡꯖꯨ, ꯉꯥꯈꯥ, ꯄꯅꯤꯔ, ꯑꯁꯤꯅ ꯉꯥ꯫ ꯁꯤꯗ ꯂꯩꯔꯦ꯫ ꯍꯦꯔꯥ, ꯏꯁꯤꯡ ꯊꯝꯃꯝꯃꯣ ꯂꯩꯗ꯭ꯔꯣ? ꯑꯉꯥꯡꯕꯗꯣ꯫ ꯒꯥꯏꯁ, ꯑꯩꯈꯣꯏ ꯍꯧꯖꯤꯛ ꯍꯧꯔꯒꯦ꯫ ꯁꯤꯗ ꯂꯩꯔꯦ ꯉꯥ ꯊꯣꯡꯕ꯫ ꯁꯤꯗꯅ ꯚꯥꯏꯒꯤ ꯁꯦ ꯄꯥꯄꯣꯔ ꯑꯃ ꯌꯥꯎꯔꯦ꯫ ꯃꯌꯥꯝ ꯅꯣꯏꯗꯤ ꯑꯩꯒꯤ ꯑꯍꯥꯟꯕ ꯃꯨꯛꯕꯥꯡ ꯍꯥꯏꯇꯥꯔꯦ, ꯅꯤꯉꯣꯜ ꯆꯥꯛꯀꯧꯕꯒꯤ ꯃꯨꯛꯕꯥꯡꯗꯣ ꯃꯌꯥꯝ ꯑꯩ ꯍꯧꯖꯔꯒꯦ꯫ ꯁꯦ ꯑꯩꯅ ꯄꯥꯝꯖꯕ ꯉꯥ ꯃꯃꯩ꯫ ꯁꯤ ꯌꯦꯟꯖꯥꯡꯁꯤꯗꯤ ꯍꯥꯎꯗ꯭ꯔꯕꯅꯤ, ꯑꯩꯈꯣꯏ ꯃꯥꯅ ꯊꯣꯡꯉꯤꯅꯤ꯫ ꯑꯩꯈꯣꯏ ꯃꯥ꯫ ꯀꯩꯅꯣ ꯃꯅꯤꯡꯗꯒ ꯆꯠꯂꯤꯅꯦ? ꯀꯅꯥꯅꯣ ꯃꯅꯤꯡꯗ ꯆꯠꯂꯤꯗꯣ? ꯁꯦ꯫ ꯍꯦꯜꯂꯣ꯫ ꯍꯦꯜꯂꯣ꯫ ꯁꯦ, ꯃꯥꯁꯦ꯫ ꯅꯨꯄꯥꯅꯅꯦ ꯆꯣꯠꯅ ꯉꯥꯡꯉꯦ꯫ ꯋꯥꯅ ꯉꯥꯡꯉꯤꯗꯣ ꯀꯔꯤꯒꯤꯅꯣ? ꯅꯨꯄꯥꯅ ꯋꯥ ꯉꯥꯡꯅꯗꯦ꯫ ꯀꯅꯥ ꯍꯥꯏꯕ? ꯉꯥꯡꯅꯗꯦ꯫ ꯍꯨꯟꯅ ꯁꯤꯅꯤ꯫ ꯉꯥꯡꯅꯗꯦ ꯌꯥꯗ꯭ꯔꯦ꯫ ꯁꯤꯗ ꯉꯥ ꯃꯆꯥ꯫ ꯕꯨꯛꯄ, ꯕꯨꯛꯄ, ꯕꯨꯛꯄ꯫ ꯆꯥꯛ ꯆꯥꯕꯗ ꯆꯤꯟꯗ ꯆꯥꯛꯄ꯫ ꯑꯩꯈꯣꯏ ꯃꯥ ꯀꯩꯅꯣꯗ ꯆꯥꯏꯁꯦ ꯍꯥꯏꯗꯣ꯫ ꯑꯗꯨ ꯆꯥꯎꯅ ꯀꯩꯅꯣꯅꯦ, ꯉꯥꯡꯉꯤ ꯉꯥꯡꯗꯣꯏꯅꯦ꯫ ꯂꯧꯔꯣ, ꯀꯩꯗꯧꯔꯒꯦ ꯑꯗꯣ? ꯑꯩꯒꯤ ꯆꯦꯅꯦꯜꯗ ꯑꯩꯈꯣꯏ ꯚꯥꯏ ꯑꯍꯥꯟꯕꯅꯦ꯫ ꯏꯟꯖꯥꯡ ꯂꯩ, ꯉꯥ ꯃꯇꯨꯝ ꯑꯃ ꯊꯝꯕꯤꯔꯝꯃꯣ꯫ ꯑꯣꯏ, ꯕꯤꯕꯦꯟ, ꯅꯣꯏꯒꯤ ꯑꯥꯒꯤ ꯀꯩꯅꯣ ꯃꯅꯝ ꯀꯅꯥ ꯂꯩꯗꯣꯏꯅꯣ? ꯑꯣꯀꯦ꯫ ꯌꯥꯝ ꯍꯥꯎꯋꯦ, ꯒꯥꯏꯁ꯫ ꯍꯥꯎꯋꯦ꯫ ꯉꯥ ꯃꯃꯩꯁꯦ ꯀꯨꯞꯆꯔꯒꯦ, ꯃꯌꯥꯝ꯫ ꯕꯦꯛꯒ꯭ꯔꯥꯎꯟꯒꯤ ꯃꯈꯣꯟ ꯆꯦꯎ ꯆꯥ ꯌꯥꯝ ꯇꯥꯔꯦ꯫ ꯃꯌꯥꯝ, ꯏꯂꯤꯁꯥ ꯅꯠꯇꯦ, ꯔꯧꯅꯤ, ꯔꯧ꯫ ꯆꯥꯛ ꯆꯥ ꯂꯣꯏꯗꯣꯔꯦ꯫ ꯑꯩꯒꯤ ꯄꯥꯐꯣꯔ ꯑꯃ ꯎꯔꯣꯛꯂꯦ ꯑꯗꯨ꯫ ꯉꯁꯥꯏꯅ ꯊꯕꯛ ꯆꯥꯈꯠꯂꯝꯃꯤꯁꯦ꯫ ꯄꯥꯐꯣꯔ ꯂꯧꯔꯛꯏꯁꯦ ꯕꯦꯡꯛꯇꯒꯤ꯫ ꯀꯃꯥꯏꯅ ꯉꯥ ꯊꯣꯡꯕꯁꯦ ꯌꯥꯝ ꯍꯥꯎꯔꯦ, ꯒꯥꯏꯁ꯫ ꯑꯩ ꯆꯥꯕ ꯉꯝꯗ꯭ꯔꯦ꯫ ꯏꯃꯥ ꯊꯔꯅꯤ, ꯆꯥꯛ ꯏꯟꯖꯥꯡ꯫ ꯏꯃꯥ ꯊꯔꯅꯤ꯫ ꯍꯥꯏ ꯒꯥꯏꯁ꯫ ꯑꯩ ꯚꯥꯃꯣꯟꯅꯤ, ꯑꯩ ꯆꯥꯛ ꯏꯟꯖꯥꯡ ꯄꯤ ꯂꯥꯛꯆꯔꯤ꯫ ꯃꯁꯛ ꯎꯍꯟꯕ ꯃꯊꯧ ꯇꯥꯗꯦ꯫ ꯑꯩ ꯏꯃꯥ ꯊꯔꯅꯤ, ꯆꯥꯛ ꯏꯟꯖꯥꯡ꯫ ꯂꯣꯏ ꯂꯣꯏꯔꯦ꯫ ꯃꯥ ꯂꯣꯏꯈ꯭ꯔꯦ꯫ ꯃꯥꯏꯅ ꯅꯪ ꯉꯁꯥꯏꯗꯩ ꯐꯝꯃꯤ꯫ ꯅꯪ ꯆꯥꯛ ꯄꯤꯔꯨꯔꯣ ꯅꯪꯒꯤ? ꯍꯥ? ꯃꯨꯛꯕꯥꯡ ꯍꯥꯏꯔꯣ, ꯃꯌꯥꯗ ꯍꯩꯅꯔꯤ, ꯃꯌꯥꯗ ꯍꯩꯖꯟꯒꯦ꯫ ꯊꯥꯒꯠꯄꯤꯌꯨ꯫ ꯅꯨꯄꯤ, ꯂꯩꯁꯥꯕꯤ ꯅꯨꯄꯤ ꯃꯆꯥꯁꯤꯅ ꯃꯥꯅ ꯆꯥꯖꯔꯤꯕ, ꯊꯛꯆꯔꯤꯕ, ꯇꯧꯖꯔꯤꯕ ꯄꯨꯝꯅꯃꯛ ꯂꯦꯝꯅ ꯈꯛ ꯃꯥꯡꯍꯟꯕꯤꯒꯅꯨ꯫ ꯚꯥꯃꯣꯟ ꯑꯩꯅ ꯅꯤꯖꯔꯤ, ꯑꯩ ꯌꯥꯝ ꯊꯤꯅ ꯋꯥꯅ ꯑꯩ ꯆꯥꯛ ꯍꯤꯟꯖꯥꯡ ꯊꯣꯡꯉ ꯄꯤꯖꯕꯅꯤ ꯃꯥꯏ ꯃꯨꯛꯕꯥꯡꯒꯤꯗꯃꯛꯇ꯫ ꯗꯣꯈꯤꯅꯥꯁꯤꯡ ꯄꯤꯗꯣꯏꯔꯥ ꯄꯤꯔꯣꯏꯗꯣꯏꯔꯥ ꯈꯪꯗ꯭ꯔꯤ꯫ ꯑꯗꯣ ꯃꯌꯥꯝ ꯂꯥꯏꯛ, ꯀꯣꯃꯦꯟ, ꯁꯤꯌꯥꯔ ꯇꯧꯕꯤꯌꯨ, ꯗꯣꯈꯤꯅꯥ ꯌꯥꯝ ꯐꯪꯅꯕ꯫ ꯀꯣꯃꯦꯟꯗ ꯅꯨꯡꯁꯤꯕꯤ ꯇꯥꯔꯒꯗꯤ, ꯚꯥꯃꯣꯟ ꯑꯩꯕꯨ ꯅꯨꯡꯁꯤꯕꯤꯔꯗꯤ, ꯀꯣꯃꯦꯟꯗ ꯏꯕꯤꯔꯧ, ꯚꯥꯃꯣꯟ ꯗꯣꯈꯤꯅꯥ ꯈꯤꯇꯪ ꯖꯥꯝ ꯇꯧꯕꯤꯌꯨ ꯍꯥꯏꯅ꯫ ꯚꯥꯃꯣꯟ ꯗꯣꯈꯤꯅꯥꯒ ꯇꯧꯕꯤꯌꯨ꯫ ꯑꯁꯤ ꯍꯥꯏꯔꯒ ꯅꯅꯥꯏ ꯂꯦꯡꯖꯔꯒꯦ꯫ ꯄꯣꯛꯈꯥꯏꯗꯣꯔꯦ, ꯄꯨꯛ ꯄꯣꯛꯈꯥꯏꯗꯣꯔꯦ꯫ ꯑꯩ ꯐꯅꯦꯛꯀ ꯁꯦꯠꯅꯝꯃꯔꯣꯏ꯫ ꯍꯥꯞꯄꯦꯟ ꯁꯦꯠꯇ꯭ꯔꯣꯕꯅꯤ꯫ ਓਪਾ, লাউৰা গাড়ী কোমাই নিকে? হা? ও, তোমরার মতন যে সময় কোনো হালাল হুতাইনে নিব না নি? না। ওই সময় তারা কাম করবো। এলকে বাড়ির থাকিয়া মা বোনের কাছে কিতা লাগি কাম করতো? তারে শিলচরতনে ডাকিয়া আনছে। আমার গুয়াহাটি থাকিয়া, এগো আগরতলা থাকিয়া আনছে। মাটিত বয়া ভাত খাওয়াইছে আমরা। আইয়া মাটিত বয়া ভাত খাওয়াইছে আমারে। মাটিত। হ্যাঁ? প্লেট দেই না আমার। ইয়োগো, পাপড়গো। তুমি তো দেখছো না। তুমি আমার বিচার করো। বিচার করো, বিচার করো। আচ্ছা, বিচার।